ꯑꯍꯥꯟꯕꯃꯛꯇꯗ ꯈ꯭ꯋꯥꯏ ꯃꯌꯥꯝꯕꯨ ꯏꯀꯣꯛꯅꯣꯅ ꯈꯨꯔꯨꯝꯖꯔꯤ. ꯉꯁꯤꯁꯨ ꯃꯍꯧꯁꯥꯒꯨꯝꯅ ꯑꯅꯧꯕ ꯋꯥꯔꯤ ꯃꯆꯥ ꯑꯃꯈꯛ ꯄꯨꯗꯨꯅ ꯂꯥꯛꯆꯔꯤ. ꯋꯥꯔꯤ ꯑꯁꯤ ꯁꯔꯆꯟꯗ꯭ꯔ ꯅꯣꯡꯊꯣꯝꯕꯒꯤ ꯈꯨꯏꯗ ꯂꯩꯖꯔꯦ ꯃꯤꯌꯥꯝꯒꯤꯗꯃꯛ ꯉꯥꯏꯍꯥꯛ ꯄꯣꯊꯥꯅꯅꯕꯒꯤꯗꯃꯛ. ꯀꯩꯅꯥꯗꯥꯟ. ꯋꯥꯔꯤ ꯑꯁꯤ ꯀꯔꯝ ꯇꯧꯔꯤꯕ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯁꯤ. ꯀꯩꯅꯥꯗꯥꯟ. ꯀꯔꯤꯅꯣꯅꯦ ꯀꯩꯊꯦꯜꯁꯤꯗ ꯆꯔꯥꯡ ꯈꯣꯏꯔꯥꯡꯅꯔꯤꯕꯁꯤꯅ? ꯃꯥꯒꯤ ꯅꯨꯄꯥꯅ ꯅꯨꯄꯤꯗꯨꯗ ꯍꯪꯂꯛꯈꯤꯕꯅꯤ. ꯇꯍꯥ ꯆꯪꯂꯛꯂꯤꯕꯤ ꯅꯨꯄꯤꯗꯨꯅ ꯂꯨꯇꯣꯟꯗꯩ ꯂꯥꯛꯇꯨꯅ ꯈꯨꯝꯂꯛꯏ. ꯀꯔꯤꯕꯨ ꯑꯣꯏꯅꯦꯒꯦ? ꯃꯈꯣꯏꯒꯤ ꯔꯦꯁꯇꯨꯔꯦꯟꯁꯤꯗ ꯊꯨꯒꯥꯏꯈ꯭ꯔꯣ ꯍꯥꯏꯕꯕꯨ ꯀ꯭ꯂꯕꯀꯤ ꯅꯍꯥꯔꯣꯜꯅꯁꯨ ꯃꯩꯔꯥ ꯄꯥꯏꯕꯤꯁꯤꯡꯁꯨ ꯑꯁꯨꯃꯛ ꯇꯥꯁꯤꯟ ꯎꯁꯤꯟꯅꯗꯅ ꯂꯩꯁꯤꯟꯅꯩꯌꯦ. ꯍꯥꯏꯔꯤꯁꯤꯕꯨ ꯃꯤꯒ ꯐꯥꯕ ꯌꯥꯎꯔꯕ꯭ꯔꯥꯅꯦ? ꯅꯨꯄꯥꯗꯨꯅ ꯍꯪꯂꯛꯈꯤ. ꯍꯣꯏ, ꯔꯤꯛꯁꯣ ꯊꯧꯕ ꯑꯃꯒ ꯄꯥꯟ ꯗꯨꯀꯥꯟ ꯐꯝꯕꯤ ꯑꯃꯒ ꯅꯥꯇꯩ ꯍꯨꯛꯇꯕ ꯃꯑꯣꯡꯗ ꯂꯩꯔꯝꯗꯨꯅ ꯃꯩꯔꯥ ꯄꯥꯏꯕꯤꯁꯤꯡꯅ ꯐꯥꯔꯦ. ꯃꯔꯨ ꯀꯣꯛꯊꯣꯛꯅꯦꯅ ꯃꯌꯥꯝꯅ ꯇꯧꯅꯍꯧꯔꯤ. ꯀꯩꯅꯥꯁꯨ ꯀꯠꯊꯣꯛꯑꯅꯦꯌꯦ. ꯅꯨꯄꯤꯗꯨꯅ ꯐꯤ ꯀꯥꯝꯗꯨꯅ ꯀꯨꯝꯂꯛꯈꯤꯕꯅꯤ. ꯐꯩꯅꯦ. ꯃꯈꯣꯏ ꯑꯅꯤ ꯁꯦꯜ ꯏꯇꯤꯡ ꯇꯤꯡꯗꯅ ꯃꯌꯨꯝ ꯄꯥꯟꯕ ꯐꯪꯍꯜꯂꯤꯕꯗꯨꯝ ꯃꯍꯩꯃꯛ ꯑꯣꯏꯅꯤꯍꯩ. ꯅꯨꯄꯥꯗꯨꯅ ꯅꯣꯛꯇꯨꯅ ꯍꯥꯏꯔꯛꯈꯤꯕꯅꯤ. ꯀꯔꯤꯅꯣꯗ, ꯋꯥꯗꯨ ꯐꯩꯅ ꯆꯠꯈ꯭ꯔꯦꯗ. ꯃꯥꯒꯤ ꯅꯨꯄꯤ ꯑꯗꯨꯅ ꯁꯥꯎꯅ ꯈꯨꯝꯂꯛꯈꯤ. ꯑꯆꯨꯝꯕꯅꯤ ꯃꯃꯥ. ꯍꯧꯖꯤꯛ ꯃꯇꯝꯁꯤꯗ ꯂꯨꯍꯣꯡꯕ ꯑꯃꯗ ꯆꯪꯅꯔꯤꯕ ꯁꯦꯜꯁꯤ ꯑꯃꯨꯛꯇ ꯌꯦꯡꯉꯨꯅꯦ. ꯅꯆꯥ 3ꯈꯛ ꯅꯝꯍꯣꯡ ꯍꯣꯡꯈꯤꯕꯗꯨꯕꯨ ꯑꯩꯈꯣꯏ ꯑꯅꯤꯕꯨ ꯀꯔꯤ ꯑꯣꯏꯈꯤꯒꯦ ꯑꯃꯨꯛꯇ ꯈꯜꯂꯨꯅꯦ. ꯅꯨꯄꯥꯗꯨꯅ ꯃꯇꯤꯟ ꯌꯣꯠꯊꯔꯗꯨꯅ ꯈꯜꯂꯨꯔꯒ ꯈꯨꯝꯂꯛꯄꯅꯤ. ꯍꯣ ꯃꯗꯨ ꯀꯣꯟꯅ ꯈꯟꯅꯁꯤ. ꯑꯩ ꯂꯩ ꯄꯔꯦꯡ ꯊꯤꯕ ꯂꯥꯛꯄꯅꯤ. ꯑꯃꯨꯅ ꯈꯨꯝꯈꯤ. ꯆꯨꯝꯃꯤꯅꯦ, ꯅꯪ ꯃꯩꯔꯥ ꯄꯥꯏꯕꯤꯒꯤ ꯁꯦꯀ꯭ꯔꯦꯇꯔꯤꯅꯤꯀꯣ? ꯅꯨꯄꯥꯗꯨꯅ ꯅꯣꯛꯁꯤꯜꯂꯤ. ꯐꯥꯒꯤ ꯀꯣꯟꯅ ꯇꯧꯕꯤꯌꯨ, ꯑꯩ ꯆꯠꯂꯦ. ꯁꯥꯎꯅ ꯒꯝ ꯆꯠꯈꯤ. ꯅꯍꯥꯟ ꯀꯝꯂꯥꯅ ꯂꯥꯏꯗ ꯀꯠꯅꯅꯕ ꯂꯩꯔꯛꯈꯤꯕ ꯐꯖꯈ꯭ꯔꯕ ꯀꯤꯅꯥꯔ ꯄꯔꯦꯡ ꯑꯅꯤꯗꯨ ꯍꯥꯏꯕꯒ ꯇꯧꯕꯒ ꯂꯩꯔꯝꯗ꯭ꯔꯦ. ꯄꯨꯗꯨꯅ ꯆꯠꯈꯤꯔꯝꯂꯦ. ꯀꯨꯝꯍꯩꯗꯨ ꯌꯦꯡꯅꯤꯡꯗꯨꯅ ꯅꯨꯄꯥꯗꯨꯁꯨ ꯁꯣꯠ ꯑꯗꯨꯝ ꯏꯟꯅꯔꯛꯂꯦ. ꯃꯥꯅ ꯃꯐꯝꯗꯨꯗ ꯍꯦꯛ ꯌꯧꯈꯤꯕꯒ ꯃꯤꯌꯥꯝꯗꯨꯁꯨ ꯄꯨꯡꯌꯣꯝ ꯌꯣꯝꯁꯤꯟꯅꯈꯤ. ꯃꯩꯔꯥ ꯄꯥꯏꯕꯤꯒꯤ ꯄ꯭ꯔꯁꯤꯗꯦꯟ ꯏꯅꯦ ꯃꯨꯛꯇꯥꯅ ꯐꯨꯔꯤꯠ ꯇꯨꯐꯝꯗꯒꯤ ꯐꯤ ꯆꯞꯅꯔꯕ ꯑꯆꯧꯕ ꯀꯥꯇꯤ ꯑꯃ ꯄꯨꯁꯤꯜꯂꯛꯂꯒ ꯅꯍꯥꯔꯣꯜ ꯀ꯭ꯂꯕꯀꯤ ꯁꯦꯀ꯭ꯔꯦꯇꯔꯤ ꯃꯣꯍꯣꯟꯗ ꯄꯤꯔꯗꯨꯅ ꯍꯥꯏꯈꯤ. ꯏꯕꯨꯡꯉꯣ ꯃꯣꯍꯣꯟ, ꯁꯦ ꯀꯥꯇꯤ ꯃꯆꯥꯒ ꯑꯃꯠꯇ ꯊꯤꯕ ꯐꯪꯗꯦ. ꯋꯥꯗꯅꯕ ꯃꯁꯤꯅ ꯍꯦꯛꯇ ꯍꯣꯠꯅꯧ. ꯃꯣꯍꯣꯟꯅ ꯀꯥꯇꯤꯗꯨ ꯄꯥꯏꯔꯗꯨꯅ ꯊꯧꯔꯥꯡ ꯇꯧꯏ. ꯃꯤꯌꯥꯝ ꯏꯅꯤꯟ ꯅꯤꯅꯔꯛꯈꯤ. ꯃꯤꯔꯛꯇꯨꯗꯒꯤ ꯃꯤꯌꯥꯏ ꯆꯜꯂꯕ ꯅꯨꯄꯥ ꯑꯃꯅ ꯂꯥꯎꯔꯛꯏ. ꯑꯃꯨꯛꯇ ꯉꯥꯏꯕꯤꯈꯣ. ꯅꯨꯄꯥꯗꯨꯒꯒꯤ ꯃꯣꯠ ꯃꯤꯌꯥꯝ ꯃꯃꯥꯡꯗ ꯍꯥꯟꯅꯅ ꯐꯣꯡꯗꯣꯛꯅꯍꯟꯈꯤꯁꯤ. ꯃꯗꯨ ꯇꯥꯔꯒ ꯃꯤꯌꯥꯝꯒꯤ ꯔꯥꯏ ꯂꯧꯕꯤꯌꯨ. ꯁꯨꯡꯅꯝ ꯁꯥꯁꯟ ꯇꯧꯕꯤꯒꯅꯨ. ꯏꯅꯦ ꯑꯃꯨꯅ ꯂꯥꯎꯔꯛꯏ. ꯀꯅꯥꯅꯣ ꯅꯍꯥꯛ? ꯑꯍꯩ ꯑꯄꯥ ꯑꯃꯨꯛ ꯁꯥꯔꯤꯁꯤꯅ? ꯊꯣꯛꯂꯛꯎ ꯂꯥꯎ, ꯅꯁꯛꯇꯨ ꯌꯦꯡꯒꯦ. ꯑꯩꯅꯤ ꯏꯅꯦ. ꯆꯟꯗ꯭ꯔ ꯃꯤꯌꯥꯝ ꯃꯔꯛꯇꯒꯤ ꯊꯣꯔꯛꯏ. ꯃꯤꯌꯥꯝꯗꯨ ꯇꯨꯃꯤꯟ ꯌꯦꯡꯗꯨꯅ ꯂꯩꯅꯩ. ꯃꯍꯥꯛ ꯃꯤꯌꯥꯝꯗꯨꯒꯤ ꯃꯃꯥꯡꯗ ꯊꯧꯅꯥ ꯐꯅ ꯂꯦꯞꯂꯔꯦ. ꯃꯥꯕꯨ ꯌꯦꯡꯂꯗꯨꯅ ꯏꯅꯦ ꯑꯃꯨꯅ ꯍꯥꯏꯔꯛꯏ. ꯏꯕꯨꯡꯉꯣ ꯈꯣꯏꯅ ꯆꯥꯎꯕꯅ ꯀꯣꯠꯇ, ꯃꯐꯝꯁꯤꯗꯗꯤ ꯏꯕꯨꯡꯉꯣ ꯈꯣꯏꯅ ꯕꯤꯆꯥꯔ ꯆꯠꯊꯕꯗꯤ ꯅꯨꯡꯉꯥꯏꯒꯗꯕ ꯃꯥꯟꯗꯦꯀꯣ? ꯅꯕꯆꯟꯗ꯭ꯔꯅ ꯇꯞꯅ ꯈꯨꯝꯂꯛꯏ. ꯋꯥꯐꯝꯗꯨ ꯑꯣꯟꯅꯅ ꯆꯠꯈꯤꯗꯧꯔꯦ ꯏꯅꯦ. ꯑꯩꯅ ꯍꯥꯏꯖꯕꯗꯤ ꯀꯔꯤꯅꯣ ꯊꯣꯛꯂꯛꯂꯤꯕ ꯋꯥꯊꯣꯛꯁꯤ ꯍꯥꯏꯕꯗꯨ ꯅꯦꯅꯥ ꯇꯥꯅ ꯑꯃꯨꯛꯇꯪ ꯈꯟꯅꯔꯒ ꯃꯤꯌꯥꯝꯅ ꯄꯥꯏꯈꯠꯐꯝ ꯊꯣꯛꯄꯗꯨ ꯄꯥꯏꯈꯠꯄꯅ ꯑꯆꯨꯝꯕ ꯑꯣꯏꯒꯅꯤꯗ ꯏꯅꯦ. ꯃꯨꯟꯅ ꯑꯃꯨꯛꯇ ꯈꯟꯕꯤꯌꯨ. ꯑꯃꯨꯅ ꯍꯥꯏꯔꯛꯏ. ꯐꯔꯦꯅꯦ, ꯀꯔꯤꯅꯣ ꯏꯕꯨꯡꯉꯣꯅ ꯄꯥꯝꯂꯤꯕꯁꯤꯕꯣ? ꯑꯩꯅ ꯄꯥꯝꯖꯕꯗꯤ, ꯅꯕꯅ ꯈꯨꯝꯂꯛꯏ ꯃꯈꯥ ꯇꯥꯊꯩ. ꯑꯥꯏꯟꯅ ꯌꯥꯗꯕ, ꯃꯤꯌꯥꯝꯅ ꯌꯥꯗꯕ ꯊꯕꯛꯁꯤꯡꯁꯤ ꯆꯠꯊꯔꯤꯕ ꯃꯤꯑꯣꯏꯁꯤꯡ, ꯔꯦꯁꯇꯨꯔꯦꯟ ꯃꯄꯨ, ꯚꯤꯛꯇꯤꯝ ꯑꯣꯏꯔꯤꯕ ꯅꯨꯄꯥ ꯅꯨꯄꯤ, ꯃꯈꯣꯏ ꯂꯣꯏꯅꯃꯛ ꯃꯤꯌꯥꯝ ꯃꯃꯥꯡꯗ ꯃꯁꯥꯒꯤ ꯃꯣꯠ ꯐꯣꯡꯗꯣꯛꯅꯍꯟꯕꯤꯌꯨ. ꯃꯗꯨ ꯇꯥꯔꯕ ꯇꯨꯡꯗ ꯃꯤꯌꯥꯝꯒꯤ ꯔꯥꯏ ꯂꯧꯕꯤꯌꯨ. ꯃꯤꯌꯥꯝꯅ ꯇꯥꯔꯛꯄ ꯔꯥꯏꯗꯨ ꯃꯈꯣꯏ ꯃꯁꯥꯅ ꯌꯥꯖꯔꯦ ꯍꯥꯏꯅ ꯍꯥꯟꯅ ꯃꯈꯨꯠꯀꯤ ꯁꯍꯤ ꯂꯧꯕꯤꯌꯨ. ꯃꯁꯤꯅ ꯏꯅꯦ ꯍꯣꯏꯗ ꯀ꯭ꯂꯕꯀꯤ ꯏꯆꯤꯟ ꯏꯅꯥꯎꯁꯤꯡꯗ ꯌꯥꯝꯅ ꯁꯥꯐꯍꯧꯒꯅꯤ. ꯑꯥꯏꯟꯕꯨ ꯈꯨꯠꯇ ꯄꯥꯏꯗꯨꯅ ꯁꯥꯟꯅꯕꯒꯤ ꯐꯠꯇꯕꯗꯨ ꯂꯩ ꯍꯥꯏꯖꯕꯅꯤ. ꯃꯤꯌꯥꯝ ꯃꯔꯛꯇ ꯎꯀꯤꯜꯒꯤ ꯋꯥꯐꯝꯗꯨ
yaningbsu yawi, yanindabasu konggaini, chumi haibasu yawi, yaroi haibasu mayawi, khara kharadagi kaithelga oibane, ama changlak, ani changlak, mafamda mina kirkrik inarai, ngarang ngarang nanglakle. Hotel phanghanbiyu restaurant mapu hemantabusu miyam mamangda puthorokle. Miyamna pharaba nupaduga nupiduga su leire. Makhoi ahummak miyamna pungkoi kusillaba mafam aduda maru luthaduna lepi. Ine amuna harai makhoi ahummak haujik miyam mamangsida leirabanina ibungonabana makhoigi jawab lobiro. Phani ine ahanbamaktada restaurant mapu Hemantada onsinduna Saratchandra hanglai. Ibungo Hemanta hinglabagi lanfamda mi khudimak mana hainajaba mawongda sen tanai. Adubu sendal lambiduda miyamge amadi samajgi manganaba oirabadi madugidamak dandi phangani haibasi ibungodi hana khangbihowdabra. Ai loina khangjai Hemantana khumlai nabana makha tathai. Adu oiraga karigidamak ngasigi thawdoksi tholibano. Hemantana iting tingna khumlai. Aidi chumna restaurant hangjabani. Sangrakliba marup asisu aiga tinajabani. Nupi sisu maga nungsinajabani. Aigi hotel da kojarakbani. Aina chak chaminanaba khamna thamkhibani. Karisu akaiba tawkhiba leitena. Maron chumdene nahase. Amuna harakpani sauna. Ai hangjagi ine tapthabiyu. Nabana khumlai ine amu phi kamduna lijai muktuna lei. Nabana makhata na hanglai. Adubu miyamna di nangi restaurant ta natabli chali haiduna nupasiga nupisiga phare. Masida nangna chen khaliba karigino. Ai chenjaroi Hemantana makhata na khumlaki. Mangda makhoi anisu leiri. Makhoi dagi su jawab lawbiyu. Tawbudadi Mabanina aida thunglakibasi ayuk pung 9 dagini. Nabana hairai. Ayuk pung 9 dagi thunglaba makhoi anina hotel amada pung 12 taba phaw leirabadi miyamna makhoibu soidana chingnafam thokpani. Miyamduna makhuo masao lauksinnarai. Phunai machin thiudu hatlonai. Nabana miyamung thenjili. Mayam pumnamak amukta ngaibiko. Miyamge apamba pumba pangtokchi. Tawutabu wafam pumbasi amuktadi taminakisi. Aduga pharaba nupaduda makhata na hanglai. Nupa ahanbamaktada nahaki nasak naming leifam kanagi macha masuno haibadu miyamsida sengna amukta khangalu. Nahaki simpham nahakna mafamsida lakliba maram sugaina takadabani. Phagani hajage nupaduna makha tarai. Ai isamak wagai then thiam lekai dagini. Ining na ningthem yumnak na laisam apokpana laikhidraba tomba apokpi laikhidrabi malika kawi. Isagi chahi 9 sure. Yum panjadri. Simpham na risho thawbani. Mahigi thakna graduation ni. Hemanta aigi college ta taminakhiba marupni. Mahak mafamsida restaurant hangi haibasi nongma mana aigi risho tongba matamda hairomki. Aikhoi ani chak chara ama chaminasi haiduna mana kauduna laksabani. Nupi asisu aina kojaba nupini. Nabana nupiduda onsinduna amuk chak mana wahang chingdu hangki. Maduda nupiduna su khumlaki. Haijage ai chingmairum dagini. Iming na indubla kawi yumnamni. Ima pa balaikidre. Ming na tomchau amadi asangbi kawi. Isagi chahi 35 sure. Laisari pandukan phamduna punsi hingjari. Mangna litlibu nupasiga aiga nungsinnajarakpa chahi 10 hele. Amuna madu taraga sauna hanglaki. Nakhoi ani aduk kuina mari leinaraga karigino nayum nakaidi pange haidaduna athapa mafamsida asigumba hotel chi thiduna lamchat mangjannaba siliba karigino
ꯅꯁꯛꯁꯤꯡꯁꯨ ꯌꯦꯡꯅꯤꯡꯗꯦ, ꯇꯨꯀꯠꯆꯩ. ꯍꯧꯔꯛꯂꯤꯕ ꯏꯆꯥ ꯏꯁꯨꯁꯤꯡꯗ ꯅꯝꯗꯧ ꯅꯥꯍꯧꯒꯅꯤ. ꯑꯩꯈꯣꯏ ꯃꯌꯥꯝꯁꯤ ꯀꯔꯤ ꯑꯣꯏꯅ ꯎꯕꯒꯦ? ꯑꯩꯈꯣꯏꯕꯨ ꯎꯁꯤꯠꯇꯕ ꯅꯠꯇ꯭ꯔꯣ? ꯏꯃꯥ, ꯅꯨꯄꯤꯗꯨꯅ ꯊꯨꯅꯃꯛ ꯈꯨꯝꯂꯛꯈꯤ, ꯋꯥꯐꯝꯗꯨꯃꯗꯤ ꯍꯥꯏꯕꯤꯒꯅꯨ. ꯑꯩ ꯀꯔꯤꯁꯨ ꯂꯥꯟꯈꯤꯕ ꯂꯩꯇꯦ. ꯇꯨꯃꯤꯟ ꯂꯩꯌꯨ. ꯑꯃꯨꯅ ꯃꯔꯛ ꯊꯠꯇꯨꯅ ꯂꯥꯎꯈꯠꯂꯛꯏ. ꯃꯇꯥꯡ ꯆꯥꯅ, ꯃꯇꯝ ꯆꯥꯅ ꯅꯌꯨꯝ ꯅꯀꯩ ꯄꯥꯟꯒꯦꯗꯤ ꯍꯥꯏꯗꯗꯨꯅ ꯅꯕꯅ ꯏꯅꯦ ꯑꯃꯨ ꯊꯦꯝꯅꯗꯨꯅ, ꯑꯃꯨꯛꯇ ꯇꯞꯊꯕꯤꯈꯣ ꯏꯅꯦ. ꯃꯥꯒꯤ ꯋꯥꯐꯝꯁꯤ ꯂꯣꯏꯅ ꯑꯃꯨꯛꯇ ꯇꯥꯈꯤꯁꯤ. ꯅꯨꯄꯤꯗꯨꯗ ꯑꯣꯟꯁꯤꯟꯗꯨꯅ, ꯆꯍꯤ 10 ꯍꯦꯟꯅ ꯅꯨꯡꯁꯤꯅꯔꯒ ꯍꯧꯖꯤꯛ ꯐꯥꯎꯕ ꯌꯨꯝ ꯄꯥꯟꯅ ꯂꯩꯔꯤꯕꯒꯤ ꯃꯔꯝꯗꯤ? ꯅꯨꯄꯤꯗꯨꯅ ꯃꯔꯨ ꯂꯨꯛꯊꯗꯨꯅ ꯈꯨꯝꯂꯛꯏ, ꯑꯩꯈꯣꯏꯕꯨ ꯀꯅꯥꯅ ꯂꯨꯍꯣꯡꯕꯤꯒꯅꯤ? ꯃꯍꯥꯛ ꯍꯥꯏꯔ ꯔꯤꯛꯁꯣ ꯊꯧꯔꯒ ꯍꯤꯡꯂꯤꯕꯅꯤ. ꯑꯩ ꯍꯥꯏꯔ ꯄꯥꯟ ꯗꯨꯀꯥꯟ ꯃꯆꯥ ꯑꯃ ꯐꯝꯂꯒ ꯍꯤꯡꯖꯕꯤꯅꯤ. ꯑꯩꯈꯣꯏꯒꯤꯗꯃꯛ ꯄꯥꯝꯕꯣꯝ ꯇꯤꯡꯕꯤꯅꯕ ꯀꯅꯥ ꯂꯩꯒꯅꯤ? ꯐꯤꯖꯤꯅ ꯃꯄꯤ ꯇꯩꯊꯣꯛꯈꯤ. ꯑꯆꯨꯝꯕꯅꯤ. ꯅꯨꯄꯥꯗꯨꯅꯁꯨ ꯃꯈꯥ ꯇꯥꯔꯛꯏ, ꯑꯩꯈꯣꯏ ꯑꯅꯤꯃꯛ ꯌꯨꯝ ꯀꯩ ꯄꯥꯟꯅꯕꯒꯤ ꯋꯥꯐꯝꯁꯤꯃꯗꯤ ꯍꯧꯖꯤꯛ ꯐꯥꯎꯕ ꯍꯧꯗꯣꯛꯅꯕ ꯁꯨꯡꯉꯝ ꯉꯝꯅꯗ꯭ꯔꯤ. ꯃꯤꯌꯥꯝꯅ ꯆꯤꯡꯅꯔꯤꯕꯗꯨ ꯀꯣꯛꯅꯕ ꯑꯩꯈꯣꯏ ꯑꯅꯤꯃꯛꯄꯨ ꯃꯦꯗꯤꯀꯦꯜ ꯇꯦꯁ ꯇꯧꯕꯤꯕ ꯌꯥꯒꯅꯤ. ꯑꯆꯨꯝꯕꯅꯤ. ꯍꯦꯃꯟꯇꯅꯁꯨ ꯋꯥꯄꯥꯡꯁꯤꯜꯂꯛꯏ. ꯑꯩꯒꯤ ꯃꯔꯨꯞ ꯅꯤꯡꯊꯦꯝ ꯑꯃꯗꯤ ꯏꯕꯦꯝꯃ ꯏꯟꯗꯨꯅ ꯍꯥꯏꯔꯤꯕ ꯈꯨꯗꯤꯡꯃꯛ ꯑꯆꯨꯝꯕ ꯉꯥꯛꯇꯅꯤ. ꯃꯈꯣꯏ ꯑꯅꯤꯃꯛ ꯂꯧꯅ ꯂꯩꯅꯕꯒꯤ ꯆꯍꯤ ꯃꯇꯥꯡ ꯍꯦꯜꯂꯛꯂꯕꯅꯤ. ꯑꯗꯨꯕꯨ ꯂꯥꯏꯔꯕ ꯍꯥꯏꯕ ꯂꯩꯅꯥꯁꯤꯅ ꯃꯈꯣꯏ ꯑꯅꯤꯕꯨ ꯉꯁꯤ ꯐꯥꯎꯕꯁꯤꯗ ꯀꯩꯅꯥꯗꯥꯟ ꯄꯤꯕꯤꯅꯕ ꯀꯅꯥꯃꯠꯇꯁꯨ ꯄꯥꯝꯕꯣꯝꯗꯤ ꯇꯤꯡꯊꯣꯛꯄꯤꯔꯛꯇꯦ. ꯅꯕꯅ ꯊꯧꯅꯥ ꯐꯅ ꯍꯥꯏꯔꯛꯏ, ꯃꯌꯥꯝ ꯔꯦꯁꯇꯨꯔꯦꯟ ꯃꯄꯨ ꯑꯃꯗꯤ ꯅꯨꯄꯥ ꯅꯨꯄꯤ ꯑꯅꯤꯒꯤ ꯋꯥ ꯇꯥꯕꯤꯔꯦꯀꯣ? ꯃꯁꯤꯗ ꯃꯈꯥ ꯇꯥꯅ ꯃꯌꯥꯝꯅ ꯀꯔꯤ ꯀꯔꯤ ꯍꯥꯏꯕꯅꯤꯡꯕ ꯂꯩꯔꯤꯕꯒꯦ ꯍꯥꯏꯕꯤꯔꯣ? ꯇꯤꯜꯂꯤꯕ ꯃꯤꯌꯥꯝꯗꯨ ꯇꯨꯃꯤꯟ ꯇꯨꯃꯤꯟ ꯂꯩꯅꯩ. ꯃꯌꯥꯝꯒꯤ ꯃꯑꯣꯡꯗꯨ ꯅꯕꯅ ꯀꯣꯏꯂꯩ ꯂꯩꯗꯨꯅ ꯌꯦꯡꯂꯨꯔꯒ ꯃꯈꯥ ꯇꯥꯔꯛꯏ, ꯃꯤꯕꯨ ꯋꯥꯍꯪ ꯄꯥꯎꯍꯪꯗꯅ ꯍꯥꯟꯅ ꯍꯦꯛꯇ ꯈꯣꯡꯒꯣꯏꯅꯒꯅꯤ ꯍꯥꯏꯗꯨꯅ ꯃꯌꯥꯝꯅ ꯂꯦꯞꯄꯤꯔꯝꯃꯦ. ꯑꯗꯨꯒꯗꯤ ꯃꯁꯥ ꯃꯁꯥꯅꯁꯨ ꯌꯥꯅꯖꯩ, ꯑꯔꯥꯟꯕ ꯇꯧꯕꯁꯨ ꯂꯩꯇꯦ ꯍꯥꯏꯔꯦ. ꯑꯗꯨꯅ ꯃꯈꯣꯏ ꯑꯅꯤꯒꯤꯁꯨ ꯏꯖꯠ ꯑꯃ ꯉꯥꯛꯆꯅꯕ ꯃꯤꯌꯥꯝ ꯃꯃꯥꯡꯁꯤꯗ ꯀꯩꯅꯥ ꯀꯠꯄꯁꯤ ꯃꯌꯥꯝ ꯌꯥꯕꯤꯔꯦꯀꯣ? ꯃꯌꯥꯝꯗꯨ ꯇꯨꯃꯤꯟ ꯇꯨꯃꯤꯟ ꯂꯩꯅꯩ. ꯑꯗꯨꯕꯨ ꯇꯥꯖꯤꯟꯗ ꯊꯧꯅꯥ ꯐꯅ ꯆꯣꯡꯊꯣꯛꯂꯨꯕꯤ ꯏꯅꯦ ꯑꯃꯨꯅ ꯃꯤꯌꯥꯝꯒꯤ ꯂꯨꯆꯤꯡꯕꯤ ꯑꯃ ꯑꯣꯏꯔꯨꯕꯅ ꯇꯣꯏꯅ ꯍꯪꯖꯤꯜꯂꯛꯂꯕ ꯋꯥꯍꯪꯗꯨꯒꯤ ꯄꯥꯎꯈꯨꯝꯗꯨ ꯇꯉꯥꯏ ꯐꯗꯅ ꯇꯞꯂꯞꯅ ꯄꯤꯔꯛꯏ, ꯍꯣꯏꯅꯦ, ꯑꯗꯨꯗ ꯇꯥꯔꯦꯗꯅ ꯏꯕꯨꯡꯉꯣ. ꯑꯗꯨꯗꯤ ꯃꯤꯌꯥꯝꯒꯤ ꯑꯌꯥꯕ ꯌꯥꯎꯔꯕꯅꯤꯅ ꯍꯧꯖꯤꯛꯃꯛ ꯃꯈꯣꯏ ꯑꯅꯤꯕꯨ ꯃꯐꯝ ꯑꯁꯤꯗ ꯀꯩꯅꯥ ꯀꯠꯅꯅꯕ ꯃꯌꯥꯝ ꯇꯧꯔꯁꯤ. ꯅꯨꯄꯥꯗꯨꯅ ꯎꯀꯤꯜꯒꯤ ꯃꯈꯣꯡꯗ ꯇꯨꯔꯗꯨꯅ, ꯎꯀꯤꯜ ꯁꯥꯍꯦꯕ, ꯃꯗꯨꯇ ꯄꯥꯡꯊꯣꯛꯄꯤꯔꯕꯗꯤ ꯑꯩꯒꯤ ꯄꯨꯟꯁꯤꯁꯦ ꯃꯍꯩ ꯌꯥꯟꯖꯔꯦ. ꯎꯀꯤꯜ ꯕꯥꯕꯨꯕꯨ ꯏꯁꯣꯔꯃꯛꯅꯤ ꯈꯟꯖꯒꯦ. ꯐꯔꯦ ꯐꯔꯦ. ꯅꯕꯅ ꯃꯥꯕꯨ ꯀꯨꯝꯈꯠꯄꯤꯔꯒ ꯅꯨꯄꯤꯗꯨꯗ ꯑꯃꯨꯛ ꯑꯣꯟꯁꯤꯟꯗꯨꯅ ꯍꯪꯂꯛꯏ, ꯋꯥꯐꯝꯁꯤꯗ ꯏꯕꯦꯝꯃꯅꯗꯤ ꯀꯔꯤ ꯍꯥꯏꯅꯤꯡꯕ ꯂꯩ? ꯅꯨꯄꯤꯗꯨꯅ ꯍꯔꯥꯎ ꯍꯔꯥꯎꯅ ꯈꯨꯝꯂꯛꯏ, ꯇꯥꯃꯣ, ꯃꯗꯨꯗ ꯊꯣꯛꯍꯟꯕꯤꯌꯨ. ꯅꯆꯟꯒꯤ ꯄꯨꯟꯁꯤꯗ ꯇꯥꯃꯣꯒꯤ ꯆꯥꯎꯔꯕ ꯂꯃꯟ ꯑꯃ ꯇꯨꯡꯁꯤꯟꯖꯔꯕꯅꯤ. ꯅꯕꯅ ꯑꯣꯏꯔꯛꯂꯤꯕ ꯃꯑꯣꯡꯗꯨꯗ ꯃꯥꯏꯊꯣꯡ ꯃꯀꯥ ꯂꯥꯝꯂꯛꯅ ꯍꯥꯏꯔꯛꯏ, ꯃꯤꯌꯥꯝꯅꯕꯨ ꯌꯥꯕꯤꯔꯕꯗꯤ ꯑꯩꯅ ꯀꯩꯅꯥꯒꯤ ꯃꯕꯨꯡ ꯁꯛꯅ ꯗꯥꯟ ꯄꯤꯖꯒꯦ. ꯃꯤꯌꯥꯝꯅ ꯁꯥꯈꯤ ꯑꯣꯏꯕꯤꯌꯨꯅ. ꯁꯍꯤ ꯑꯃꯃꯝꯇꯗꯤ ꯇꯧꯕꯤꯔꯝꯃꯨ. ꯃꯌꯥꯝ ꯌꯥꯅꯕꯒꯤ ꯃꯑꯣꯡ ꯂꯥꯛꯄꯗꯨꯗ ꯅꯍꯥꯔꯣꯟ ꯀꯂꯕꯀꯤ ꯁꯦꯀ꯭ꯔꯦꯇꯔꯤꯅ ꯆꯦꯗꯤꯡꯗ ꯃꯤꯌꯥꯝꯒꯤ ꯁꯣꯏ ꯈꯣꯝꯕ ꯍꯦꯛꯇ ꯍꯧꯔꯛꯏ. ꯃꯩꯔꯥ ꯄꯥꯏꯕꯤꯒꯤ ꯁꯦꯀ꯭ꯔꯦꯇꯔꯤꯅ ꯀꯩꯅꯥꯗꯥꯟ ꯄꯤꯐꯝ ꯁꯦꯝ ꯁꯥꯔꯛꯏ. ꯎꯀꯤꯜ ꯅꯕꯅ ꯈꯨꯗꯛꯇ ꯅꯟ ꯖꯨꯗꯤꯁꯤꯌꯦꯜ ꯁ꯭ꯇꯥꯝꯗ ꯌꯥꯅ ꯋꯥꯔꯣꯜ ꯏꯕ ꯂꯣꯏꯁꯤꯟꯅꯅꯕ ꯍꯣꯠꯅꯔꯤ. ꯊꯧꯗꯣꯛ ꯑꯗꯨ ꯃꯤꯌꯥꯝꯅ ꯑꯉꯛꯄ ꯀꯨꯝꯍꯩꯒꯨꯝ ꯌꯦꯡꯅꯈꯤ. ꯎꯀꯤꯜ ꯅꯕꯅ ꯃꯕꯨꯡ ꯁꯛꯅ ꯅꯨꯄꯤꯗꯨꯒꯤ ꯀꯩꯅꯥꯗꯥꯟ ꯄꯤꯕꯤꯈꯤ. ꯇꯉꯥꯏ ꯐꯗꯅ ꯏꯅꯦ ꯑꯃꯨꯅ ꯄꯥꯝꯗ ꯀꯨꯖꯖꯥꯕ ꯇꯥꯈꯤ. ꯑꯁꯨꯝꯅ ꯇꯔꯥ ꯃꯥꯡꯗ ꯁꯦꯜ ꯏꯆꯪ ꯆꯪꯗꯅ ꯕꯣꯔ ꯀꯩꯅꯥ ꯑꯅꯤꯕꯨ ꯄꯨꯟꯁꯤ ꯂꯩꯄꯨꯟ ꯁꯤꯟꯕꯤꯈ꯭ꯔꯦ. ꯇꯣꯜꯂꯕ ꯕꯣꯔ ꯀꯩꯅꯥ ꯑꯅꯤꯃꯛꯅ ꯊꯧꯖꯥꯟ ꯍꯩꯔꯕ ꯎꯀꯤꯜ ꯕꯥꯕꯨꯕꯨ ꯑꯉꯛꯄ ꯁꯟꯃꯥꯟꯒ ꯂꯣꯏꯅꯅ ꯃꯈꯣꯏꯒꯤ ꯄꯨꯝꯅꯃꯛ
ꯑꯣꯏꯔꯕꯒꯨꯝ ꯄꯨꯡ ꯂꯩꯇꯥꯅ ꯈꯨꯔꯨꯝꯖꯈꯤ꯫ ꯃꯇꯥꯡꯁꯤꯗ ꯑꯩꯒꯤ ꯋꯥꯔꯤ ꯃꯆꯥꯁꯤ ꯂꯣꯏꯁꯤꯟꯖꯔꯦ꯫ ꯁꯣꯏꯈꯤꯕ ꯂꯥꯟꯈꯤꯕ ꯀꯌꯥ ꯌꯥꯎꯔꯕꯁꯨ ꯅꯨꯡꯁꯤꯔꯕ ꯈ꯭ꯋꯥꯏ ꯄꯨꯝꯅꯃꯛꯅ ꯉꯥꯛꯄꯤꯌꯨꯀꯣ꯫ ꯃꯌꯥꯝꯅ ꯍꯟꯅ ꯍꯟꯅ ꯁꯄꯣꯔꯠ ꯇꯧꯕꯤꯗꯨꯅ ꯃꯤꯌꯥꯝꯒꯤ ꯁꯦꯕꯥ ꯐꯪꯍꯟꯕꯤꯌꯨꯀꯣ꯫ ꯄꯨꯝꯅꯃꯛꯄꯨ ꯈꯨꯔꯨꯝꯖꯔꯤ꯫